ꯑꯩꯗꯤ ꯄꯥꯈꯪ ꯁꯥꯔꯤꯅꯤ, ꯇꯥꯂꯣꯏ ꯇꯨꯂꯣꯏ ꯇꯝꯖꯔꯤ, ꯇꯥꯂꯣꯏ ꯇꯨꯂꯣꯏ ꯇꯝꯖꯔꯤ꯫ ꯉꯁꯤꯗꯤ ꯎꯅꯒꯅꯤ ꯑꯩꯒ ꯅꯨꯡꯁꯤꯕꯤꯒ꯫ Oh my God, oh my God, oh my God, oh my God. ꯏꯕꯦꯝꯃ, ꯉꯁꯤꯗꯤ ꯑꯩꯒꯤ ꯆꯥꯛ ꯍꯥꯞꯄꯨꯔꯅꯨ꯫ ꯑꯩ ꯁꯤꯡꯖꯟꯕ ꯆꯠꯄꯗꯅꯦ, ꯑꯗꯨꯝ ꯆꯥꯔꯛꯑꯒꯦ꯫ ꯑꯗꯨꯒ ꯑꯩ ꯊꯦꯡꯁꯨ ꯈꯔ ꯊꯦꯡꯉꯛꯀꯅꯤ꯫ ꯇꯥꯃꯣ, ꯋꯥ ꯑꯃ ꯍꯪꯒꯦꯀꯣ꯫ ꯑꯩꯈꯣꯏ ꯇꯥꯃꯣ ꯕꯤꯔꯃꯪꯒꯣꯜꯅ ꯅꯨꯡꯇꯤꯒꯤ ꯁꯤꯡꯖꯟꯕ ꯆꯠꯂꯒ ꯍꯜꯂꯛꯑꯒ ꯆꯥꯛ ꯑꯃꯠꯇ ꯆꯥꯗꯦ꯫ ꯑꯗꯒꯤ ꯖꯪꯒꯜꯗꯨꯗ ꯀꯅꯥꯒꯤꯗꯅꯣ ꯇꯥꯃꯣꯅ ꯆꯥꯛ ꯆꯥꯔꯒ ꯆꯥꯔꯒ ꯂꯥꯛꯂꯤꯕꯁꯤꯕꯨ? ꯀꯔꯤ, ꯑꯗꯨꯗ ꯂꯩꯔꯤꯕ ꯌꯣꯡꯅꯥꯎꯁꯤꯡꯗꯨꯅ ꯇꯥꯃꯣꯗ ꯆꯥꯛ ꯄꯤꯖꯔꯕꯣ? ꯍꯥ, ꯗꯤꯅꯔ ꯇꯧꯍꯜꯂꯕꯕ? ꯇꯥꯃꯣꯅ ꯍꯜꯂꯛꯑꯒ ꯆꯥꯛ ꯑꯃꯠꯇ ꯆꯥꯗ꯭ꯔꯤꯁꯦ꯫ ꯇꯥꯃꯣ, ꯀꯔꯤꯅꯣꯝꯗꯤ ꯂꯩꯔꯦꯀꯣ ꯇꯥꯃꯣ꯫ ꯑꯩ ꯌꯥꯝꯅ ꯗꯥꯎꯠꯐꯨꯜ ꯑꯣꯏ ꯇꯥꯃꯣꯒꯤ ꯃꯊꯛꯇ꯫ ꯍꯦ, ꯑꯩꯅ ꯆꯠꯂꯤꯕꯁꯦ ꯅꯣꯡꯃꯒꯤ ꯆꯔꯥ ꯇꯥꯟꯕꯅꯤꯅꯦ, ꯌꯨꯝꯁꯤꯒꯤꯅꯤꯅꯦ ꯑꯩꯅ ꯆꯠꯂꯤꯕꯁꯦ꯫ ꯑꯁꯤꯗ ꯅꯪꯅ ꯑꯃꯨꯛꯀ ꯑꯃꯨꯛ ꯆꯤꯡꯅꯁꯟꯗꯅ, ꯑꯗꯨꯒꯒꯤꯗꯤ ꯗꯥꯎꯠ ꯇꯧꯗꯅ ꯇꯧꯔꯤꯕꯁꯤꯕꯨ ꯅꯃꯥꯏꯗꯨꯒ ꯊꯥꯖꯤꯜꯂꯛꯀꯦꯅꯦ꯫ ꯑꯩꯅ ꯆꯥꯗ꯭ꯔꯤꯕꯁꯦ ꯗꯥꯏꯇꯤꯡ ꯇꯧꯔꯤꯕꯅꯤ꯫ ꯗꯥꯏꯇꯤꯡ ꯇꯧꯕ ꯍꯥꯏꯕꯁꯦ, ꯍꯣꯏ, ꯍꯛꯆꯥꯡꯒꯤ ꯑꯣꯏꯅꯗꯤ ꯈꯔꯕꯨꯗꯤ ꯐꯔꯒꯅꯤ, ꯑꯗꯨ ꯑꯣꯏꯔ ꯇꯥꯔꯒꯁꯨ ꯆꯦꯡꯁꯦ ꯃꯥꯡꯉꯣꯏꯗꯧꯔꯤꯅꯤꯅꯦ꯫ ꯅꯪꯅ ꯅꯨꯡꯇꯤ ꯅꯨꯃꯤꯠ ꯈꯨꯗꯤꯡꯒꯤ ꯆꯥꯛ ꯍꯥꯞꯄꯤꯁꯦ ꯀꯩꯒꯤꯅꯣ? ꯑꯩꯅ ꯑꯌꯨꯛ ꯈꯨꯗꯤꯡꯒꯤ ꯍꯥꯏꯔꯤꯕ ꯅꯠꯇ꯭ꯔ ꯅꯉꯣꯟꯗ ꯆꯥꯛ ꯍꯥꯞꯄꯝꯒꯅꯣ ꯍꯥꯏꯗꯨꯅ? ꯑꯩꯁꯨ ꯆꯥꯛꯇꯣ ꯍꯥꯞꯄꯣꯏꯒꯦ ꯇꯧꯕ, ꯑꯗꯣ ꯅꯪꯒꯤ ꯅꯃꯥꯁꯦ, ꯅꯃꯥ ꯍꯅꯨꯕꯤ ꯑꯃ ꯂꯩꯔꯤꯁꯤꯅ ꯌꯥꯗꯦꯅꯦ꯫ "ꯍꯦ, ꯏꯆꯥꯅꯨꯄꯥꯒꯤ ꯆꯥꯛ ꯍꯥꯞꯄꯨ!" ꯍꯥꯏꯅ ꯍꯦꯛꯇ ꯂꯥꯎꯔꯛꯄ꯫ ꯑꯗꯨꯒꯗꯤ ꯍꯥꯞꯄ ꯌꯥꯗꯕ꯭ꯔꯥꯕ? ꯑꯁ, ꯑꯗꯨꯒ ꯇꯥꯃꯣ, ꯑꯁꯦꯡꯕ ꯑꯁꯦꯡꯕ ꯍꯥꯏꯕꯤꯌꯨꯀꯣ ꯇꯥꯃꯣ꯫ ꯁꯤꯒ ꯑꯣꯏꯗ ꯄꯥꯗꯕ ꯉꯥꯡꯒꯅꯨ ꯆꯦꯀꯣ꯫ ꯇꯥꯅꯤꯡꯗꯦ ꯍꯥꯏꯁꯤꯅꯦ꯫ ꯅꯨꯄꯤ ꯑꯇꯣꯞꯄ ꯂꯩꯔꯕ ꯇꯥꯃꯣꯒꯤ? ꯑꯁꯦꯡꯕ ꯍꯥꯏꯔꯣꯀꯣ ꯇꯥꯃꯣ, ꯅꯆꯤꯟ ꯆꯨꯝꯃꯣ꯫ ꯍꯥꯏ, ꯏꯕꯦꯝꯃ! ꯅꯪꯅ ꯉꯥꯡꯉꯤꯕꯗꯣ ꯀꯅꯥꯗꯅꯣ? ꯅꯋꯥ ꯅꯄꯨꯔꯣꯏꯕꯗ ꯇꯣꯡꯈꯠ ꯇꯣꯡꯈꯠꯇꯅ, ꯇꯣꯡꯈꯠ ꯇꯣꯡꯈꯠꯇꯅ ꯆꯥꯕ ꯇꯥꯔꯒꯗꯤꯀꯣ, ꯅꯔꯝꯗꯣ ꯅꯥꯕ ꯇꯥꯕ, ꯈꯪꯉꯦꯗꯅ? ꯅꯃꯥ ꯅꯄꯥꯅꯗꯤ ꯋꯥꯔꯛꯂꯛꯇ꯭ꯔꯕꯅꯤꯅ, ꯁꯤꯗ ꯂꯥꯛꯑꯒ ꯅꯪꯒꯤ ꯃꯆꯣꯡ ꯄꯥꯡ ꯅꯥꯏꯗꯕ ꯊꯧꯑꯣꯡꯗꯣ ꯇꯧꯔꯔꯤꯅꯦ꯫ ꯏꯃꯥ, ꯏꯃꯥꯅ ꯉꯥꯡꯉꯤꯕꯗꯣ ꯀꯅꯥꯗꯅꯣ? ꯏꯃꯥ, ꯏꯃꯥ ꯈꯔ ꯇꯝꯁꯤꯟꯕꯅ ꯐꯩꯀꯣ ꯏꯃꯥ꯫ ꯃꯃꯧ ꯅꯨꯄꯤꯗ ꯀꯔꯝꯅ ꯕꯤꯍꯦꯕ ꯇꯧꯒꯅꯤ ꯍꯥꯏꯕꯁꯦ ꯏꯃꯥꯅ ꯈꯔ ꯈꯔ ꯈꯪꯅꯕꯅꯗꯤ ꯐꯩ꯫ ꯑꯗꯨꯒ ꯈꯪꯗꯕ ꯇꯥꯔꯒꯅ ꯏꯃꯥ, ꯀ꯭ꯂꯥꯁ ꯑꯃ ꯌꯥꯎꯔꯨꯔꯒ ꯂꯥꯛꯀꯦꯔꯥ ꯂꯥꯛꯑꯣ꯫ ꯌꯥꯝꯅ ꯌꯨꯇ꯭ꯌꯨꯕꯇ ꯌꯥꯝꯅ ꯄꯤꯕꯅꯦ, ꯃꯃꯧ ꯅꯨꯄꯤꯗ ꯀꯃꯥꯏꯅ ꯕꯤꯍꯦꯕ ꯇꯧꯒꯅꯤ ꯍꯥꯏꯅ꯫ ꯈꯪꯉꯤꯗꯅ ꯏꯃꯥ, ꯁꯨꯃꯥꯏꯅ ꯇꯧꯔꯕꯗꯤ ꯂꯩꯃꯤꯟꯅꯕ ꯉꯝꯃꯣꯏ, ꯂꯩꯃꯤꯟꯅꯕ ꯉꯝꯃꯣꯏ꯫ ꯑꯣꯜ ꯑꯦꯖ ꯍꯣꯝꯗ ꯆꯠꯆꯒꯅꯤꯀꯣ ꯏꯃꯥ꯫ ꯍꯦ, ꯆꯠꯂꯝ ꯈꯣꯠꯂꯝꯗꯥꯏꯗꯅꯦ, ꯊꯣꯛꯑꯝꯗꯥꯏꯗꯅꯦ, ꯊꯣꯡꯖꯤꯟ ꯃꯄꯥꯟ ꯌꯧꯔꯀꯥꯟꯗꯅꯦ, ꯄꯪꯂꯥꯎꯗ ꯂꯥꯎꯅꯕ ꯅꯪꯒꯤ ꯊꯧꯑꯣꯡꯗꯣ, ꯑꯗꯨꯒꯅꯤ ꯑꯩꯅ ꯅꯪꯉꯣꯟꯗ ꯁꯛ ꯅꯨꯡꯁꯤꯗ꯭ꯔꯤꯁꯦ, ꯈꯪꯉꯤꯗꯅ? ꯑꯗꯣ ꯑꯩ ꯍꯧꯖꯤꯛ ꯊꯦꯡꯉꯦ, ꯑꯩꯒꯤ ꯕꯦꯕꯤꯅ ꯉꯥꯏꯔꯝꯃꯅꯤ꯫ ꯑꯣ, ꯁꯣꯔꯤ, ꯍꯥꯏꯗꯤ, ꯑꯩ ꯁꯤꯡ ꯆꯟꯕꯗ ꯊꯦꯡꯉꯦ꯫ ꯁꯣ, ꯑꯩ ꯆꯠꯂꯒꯦ꯫ ꯀꯔꯤ? ꯀꯔꯤ ꯕꯦꯕꯤꯅ ꯍꯥꯏꯕ? ꯁꯣꯏꯗ꯭ꯔꯦ, ꯃꯁꯤ ꯅꯨꯄꯥ ꯁꯣꯏꯗ꯭ꯔꯦ꯫ ꯃꯁꯤ ꯊꯥꯗꯣꯛꯄ ꯌꯥꯗ꯭ꯔꯦ꯫ ꯃꯥꯏ ꯃꯅꯤꯡꯗ ꯑꯣꯏꯅ ꯇꯥꯟꯅꯔꯒꯦ ꯑꯩ ꯉꯁꯤ꯫ ꯑꯩꯗꯤ ꯄꯥꯈꯪ ꯁꯥꯔꯤꯅꯤ, ꯇꯥꯂꯣꯏ ꯇꯨꯂꯣꯏ ꯇꯝꯖꯔꯤ, ꯇꯥꯂꯣꯏ ꯇꯨꯂꯣꯏ ꯇꯝꯖꯔꯤ꯫ ꯉꯁꯤꯗꯤ ꯎꯅꯒꯅꯤ ꯑꯩꯒ ꯅꯨꯡꯁꯤꯕꯤꯒ꯫ Oh my God, oh my God, oh my God. ꯏꯁꯩꯒ ꯌꯥꯝ ꯐꯖꯅ ꯁꯛꯑꯒ ꯆꯠꯂꯤꯀꯣ꯫ ꯑꯩꯒꯤꯗꯃꯛꯇ ꯁꯛꯄꯤꯕ ꯃꯥꯜꯂꯤꯀꯣ꯫ ꯍꯣꯏ, ꯆꯨꯝꯕꯅꯤ꯫ ꯑꯩꯗꯤ ꯂꯩꯁꯥꯕꯤ ꯁꯥꯔꯤꯅꯦ꯫ ꯇꯥꯃꯣ, ꯂꯥꯎ, ꯂꯥꯎ, ꯁꯤꯗ ꯂꯥꯎ꯫ ꯑꯩꯅ ꯅꯪꯒꯤꯗꯃꯛꯇꯅꯦ ꯍꯥꯎꯅ ꯊꯣꯡꯉꯒ ꯂꯩꯔꯕꯅꯦ ꯁꯟꯁꯥ ꯃꯌꯥꯝ꯫ ꯍꯦ, ꯑꯩꯗꯤ ꯆꯥꯗꯦꯅꯦ꯫ ꯑꯩꯗꯤ ꯁꯟꯁꯥꯒ ꯆꯥꯗꯦ꯫ ꯑꯩ ꯒꯧꯔꯅꯤꯅꯦ꯫ ꯑꯣꯏ ꯃꯥ! ꯑꯩꯅ ꯑꯌꯨꯛꯇꯒꯤ ꯑꯁꯨꯛ ꯋꯥꯅ ꯊꯣꯡꯕ ꯆꯥꯛ ꯌꯦꯟꯁꯥꯡꯁꯦ ꯂꯣꯏꯅ ꯂꯪꯊꯣꯛꯈꯤꯗꯣꯔꯕ? ꯀꯔꯤ ꯍꯥꯏꯅꯣ ꯇꯥꯃꯣ? ꯑꯩꯅ ꯅꯪꯒꯤꯗꯃꯛꯇꯅꯦ ꯋꯥꯅ ꯇꯧꯗꯅ ꯁꯟ ꯇꯥꯟꯅꯔꯨꯔꯒ ꯁꯟ ꯍꯥꯠꯂꯒ ꯁꯟ ꯁꯣ ꯊꯣꯡꯉꯤꯕꯅꯤ꯫ ꯑꯗꯣ ꯇꯥꯃꯣꯅꯅꯦ ꯆꯥꯗꯅ ꯆꯠꯈꯤꯕ ꯇꯥꯔꯒꯗꯤ ꯉꯁꯤ ꯑꯩ ꯀꯞꯄꯗ ꯀꯞꯄꯗ ꯑꯍꯤꯡ ꯇꯨꯝꯃꯣꯏꯗꯣꯏꯅꯤ꯫ ꯑꯗꯨꯅꯅꯦ ꯇꯥꯃꯣ, ꯑꯩ ꯏꯟꯕꯤꯒꯦꯁꯦ꯫ ꯐꯅ ꯍꯥꯎꯇ꯭ꯔꯁꯨ ꯑꯗꯨꯝ ꯆꯥꯁꯤꯜꯂꯣꯀꯣ꯫ ꯍꯦ, ꯅꯪꯅ ꯊꯣꯡꯕ ꯆꯥꯛ ꯌꯦꯟꯁꯥꯡ ꯍꯥꯎꯕ ꯍꯥꯎꯇꯕꯒꯤ ꯋꯥꯔꯤ ꯅꯠꯇꯦꯅꯦ꯫ ꯑꯩ ꯆꯥꯗꯦ ꯍꯥꯏꯕꯗꯤ ꯆꯥꯗꯦ꯫ ꯑꯩ ꯌꯥꯔꯣꯏꯕ, ꯌꯨꯝꯒꯤ ꯃꯤꯅ ꯌꯥꯔꯣꯏꯕ꯫ ꯇꯥꯃꯣꯗꯤ ꯌꯨꯝꯒꯤ ꯃꯤꯅ ꯑꯩꯉꯣꯟꯗꯒꯤ ꯍꯦꯜꯂꯦꯅꯦ꯫ ꯑꯗꯨꯗꯤ ꯀꯃꯥꯏꯅ ꯌꯨꯝ ꯄꯥꯟꯃꯤꯟꯅꯔ ꯃꯇꯨꯡꯗ ꯑꯩꯅ ꯍꯥꯏꯕ ꯏꯟꯗꯣꯔꯤꯕ? ꯑꯩꯒꯤ ꯈꯨꯗꯣꯝꯗ ꯎꯔꯨ ꯎꯔꯨ ꯎꯔꯨ, ꯈꯨꯗꯣꯝ? ꯁꯣꯔꯤ, ꯈꯨꯗꯣꯝꯕꯤꯗ ꯎꯔꯨ ꯎꯔꯨ ꯂꯩꯒꯗꯣꯔꯤꯕ? ꯑꯩꯅꯗꯤ ꯈꯟꯖꯔꯤꯕ ꯃꯪꯂꯥꯟ ꯃꯌꯥꯝꯁꯦ ꯑꯩ ꯊꯨꯡꯉꯔꯣꯏꯅ ꯈꯜꯂꯦ, ꯇꯥꯃꯣ꯫ ꯇꯥꯃꯣꯗꯤ ꯌꯥꯝ ꯉꯝꯃꯦ꯫ ꯇꯥꯃꯣꯒꯤ ꯏꯃꯥꯅ ꯉꯝꯈꯤꯗꯧꯕ ꯃꯥꯜꯂꯦ꯫ ꯑꯩꯅ ꯈꯜꯂꯤ, ꯇꯥꯃꯣꯒꯤ, ꯇꯥꯃꯣꯁꯦ, ꯇꯥꯃꯣꯅ ꯁꯨꯍꯟꯒꯦ, ꯑꯩꯅ ꯉꯝꯅ ꯆꯠꯀꯦ ꯍꯥꯏꯅ ꯈꯟꯕ, ꯑꯩꯒꯤ ꯐꯅꯦꯛꯀꯨꯝꯕ ꯁꯨꯍꯟꯒꯦ ꯍꯥꯏꯅ꯫ ꯇꯥꯃꯣꯗꯤ ꯌꯥꯝ ꯉꯝꯒꯗꯧꯔꯦ꯫ ꯂꯥꯡꯒꯅꯨꯁꯦ꯫ ꯑꯩꯈꯣꯏꯁꯦ ꯃꯤꯅ ꯎꯒꯗꯕ ꯃꯐꯝ ꯑꯃꯗꯅꯤ ꯂꯦꯞꯄꯤꯁꯦ꯫ ꯂꯥꯎ, ꯂꯥꯎ, ꯅꯪꯒꯤ ꯁꯪꯒꯥꯏꯗꯨꯗ ꯆꯪꯁꯤ ꯂꯥꯎ, ꯑꯗꯨꯒ ꯖꯍꯥ ꯑꯃ ꯇꯥꯟꯅꯔꯁꯤ꯫ ꯂꯥꯎ, ꯆꯪꯁꯤ ꯂꯥꯎ, ꯃꯤꯅ ꯎꯈ꯭ꯔꯒꯗꯤ ꯑꯩꯁꯦ ꯀꯌꯥ ꯐꯖꯔꯣꯏꯅꯦ, ꯏꯕꯦꯝꯃ꯫ ꯍꯣ, ꯆꯪꯕꯤꯌꯣ, ꯆꯪꯕꯤꯌꯣ꯫ ꯁꯪꯒꯥꯏꯗ ꯆꯪꯒꯦꯔꯥ, ꯁꯪꯒꯣꯏꯗ ꯆꯪꯒꯦꯔꯥ, ꯑꯃ ꯍꯦꯛꯇ ꯆꯪꯕꯤꯌꯣ꯫ ꯑꯗꯣ, ꯇꯥꯃꯣ ꯏꯕꯨꯡꯉꯣ, ꯁꯥꯏꯟ ꯑꯝꯇꯗꯤ ꯇꯧꯔꯝꯃꯨꯀꯣ, ꯗꯥꯏꯚꯣꯔꯁ ꯄꯦꯄꯔꯗ ꯁꯥꯏꯟ ꯑꯝꯇ ꯇꯧꯕꯤꯔꯝꯃꯣ꯫ ꯑꯗꯒꯤ ꯉꯁꯤꯗꯒꯤꯗꯤ ꯆꯥꯛ ꯍꯥꯞꯇ꯭ꯔꯁꯨ ꯌꯥꯝ ꯅꯨꯡꯉꯥꯏꯔꯅꯤ꯫ ꯍꯧꯖꯤꯛꯇꯤ ꯇꯥꯃꯣꯗꯤ ꯁꯟꯁꯥ ꯆꯥꯕ, ꯑꯗꯒꯤ ꯑꯣꯛꯁꯥ ꯆꯥꯕ ꯑꯣꯏꯅ ꯇꯧꯔꯦꯗꯅꯀꯣ꯫ ꯌꯨꯝꯗꯅ ꯅꯃꯥꯗꯨꯅ ꯀ꯭ꯔꯤꯁꯅ, ꯀ꯭ꯔꯤꯁꯅ, ꯀ꯭ꯔꯤꯁꯅ ꯁꯣꯜꯂꯤꯕ, ꯑꯗꯨꯒ ꯃꯆꯥꯅꯨꯄꯥꯁꯤꯅ ꯁꯤꯗ ꯅꯨꯄꯤ ꯑꯇꯣꯞꯄ ꯀꯣꯏꯔꯒ ꯁꯟꯁꯥ ꯆꯥꯒꯅꯤ ꯀꯥꯏꯅ꯫ ꯅꯨꯡꯉꯥꯏꯔꯦꯍꯦ, ꯅꯨꯡꯉꯥꯏꯔꯦ ꯉꯁꯤꯗꯤ꯫ ꯌꯦꯡꯕꯗ ꯃꯤꯠꯁꯦ ꯅꯥꯔꯦ꯫ ꯑꯌꯥ, ꯀꯅꯥꯅꯣ ꯁꯤꯕꯨ ꯇꯥꯃꯣ? ꯁꯝꯕꯨꯟꯒ ꯄꯨꯟꯗꯅ ꯌꯥꯝꯅ ꯑꯣꯜ ꯐꯦꯁꯟ, ꯌꯥꯝ ꯂꯤꯔꯕ ꯅꯨꯄꯤ ꯑꯃ ꯂꯥꯛꯏꯁꯤꯕꯨ꯫ ꯇꯥꯃꯣꯗ ꯀꯩꯒꯤꯅꯣ ꯇꯥꯃꯣ, ꯇꯥꯃꯣꯒ ꯀꯧꯗꯅ? ꯗꯥꯏꯚꯣꯔꯁ ꯄꯦꯄꯔ ꯀꯥꯏ꯫ ꯇꯥꯃꯣ, ꯅꯪꯅꯗꯤ ꯍꯥꯏꯗꯥꯏꯅꯦ ꯇꯥꯃꯣ ꯅꯪ ꯁꯤꯡꯒꯜꯅꯤ ꯍꯥꯏꯅ? ꯑꯩꯁꯨ ꯈꯜꯂꯦꯕ ꯇꯥꯃꯣꯁꯦ ꯆꯍꯤꯗꯤ ꯈꯔ ꯆꯠꯂꯦ, ꯁꯤꯡꯒꯜ ꯑꯣꯏꯔꯝꯐꯝꯗꯤ ꯊꯣꯛꯇꯦ ꯍꯥꯏꯅ꯫ ꯑꯗꯣ ꯉꯁꯤꯗꯤ ꯀꯔꯤꯅꯣ ꯇꯥꯃꯣ? ꯅꯨꯄꯤ ꯑꯃ ꯂꯥꯛꯑꯒ ꯑꯩꯒꯤ ꯃꯃꯥꯡꯗ ꯂꯦꯞꯄꯤꯔꯤꯁꯤꯕꯣ? ꯇꯥꯃꯣ, ꯅꯆꯤꯟ ꯆꯨꯝꯃꯨꯀꯣ, ꯅꯆꯤꯟꯗꯣ ꯆꯨꯝꯃꯨꯀꯣ꯫ ꯏꯕꯦ ꯏꯕꯦ ꯅꯆꯤꯟꯗꯣ꯫ ꯏꯕꯦꯝꯃ, ꯃꯤ ꯃꯋꯥ ꯃꯨꯟꯕꯤ, ꯅꯃꯥꯏꯗꯣ ꯏꯀꯥꯏ ꯅꯥꯏꯗ꯭ꯔꯕꯅꯦ ꯅꯪꯕꯨ? ꯃꯃꯥꯏꯗꯣ ꯈꯔ ꯏꯀꯥꯏ ꯅꯥꯏꯕ ꯅꯥꯏꯅꯁꯤꯅꯦ ꯈꯔ ꯈꯔ꯫ ꯀꯔꯤꯅꯣ? ꯃꯤ ꯃꯋꯥ ꯃꯨꯜꯂꯒ ꯃꯥꯅ ꯑꯩꯉꯣꯟꯗꯁꯨ ꯍꯪꯒꯠꯅꯒ ꯀꯅꯥꯅꯣ ꯀꯔꯤꯅꯣ ꯑꯣꯜ ꯐꯦꯁꯟꯒ ꯍꯥꯏꯔꯗꯅ꯫ ꯍꯁꯦ ꯍꯧꯖꯤꯛ ꯍꯧꯖꯤꯛ ꯆꯠꯅꯔꯤꯕ ꯐꯦꯁꯟꯅꯤ ꯈꯪꯉꯦꯗꯅ꯫ ꯃꯁꯝ ꯃꯅꯥ ꯏꯐꯥ ꯐꯥꯅ, ꯐ꯭ꯔꯤꯖ ꯍꯦꯌꯔꯒ ꯂꯣꯏꯅꯅ ꯆꯠꯅꯗ꯭ꯔꯕꯅꯦ ꯍꯧꯖꯤꯛ ꯈꯪꯉꯦꯗꯅ꯫ ꯍꯧꯖꯤꯛ ꯃꯇꯝꯁꯦ ꯌꯥꯝꯅ ꯁ꯭ꯂꯤꯛ ꯍꯦꯌꯔꯒꯤ ꯃꯇꯝꯅꯤ ꯈꯪꯉꯦꯗꯅ꯫ ꯑꯩꯉꯣꯟꯗꯒ ꯑꯣꯜ ꯐꯦꯁꯟ ꯀꯥꯏꯅ꯫ ꯑꯣꯜ ꯐꯦꯁꯟ ꯅꯠꯇꯕꯤ, ꯃꯃꯤꯠ ꯏꯈꯨ ꯈꯨꯕꯤ꯫ ꯇꯥꯃꯣ, ꯑꯩꯅ ꯃꯤ ꯖꯖ ꯇꯧꯕꯗꯤ ꯇꯧꯕꯅꯤ, ꯑꯩꯉꯣꯟꯗ ꯃꯤꯅ ꯍꯪꯒꯠꯅ ꯖꯖ ꯇꯧꯕꯁꯤꯗꯤ ꯑꯩꯗꯤ ꯀꯌꯥ ꯌꯥꯅꯤꯡꯗꯦꯀꯣ ꯇꯥꯃꯣ꯫ ꯇꯥꯃꯣ, ꯉꯁꯤ ꯑꯩ ꯌꯥꯝ ꯁꯥꯎꯅꯤꯡꯉꯤꯀꯣ꯫ ꯇꯥꯃꯣ, ꯅꯨꯄꯤꯁꯦ ꯑꯩꯒꯤ ꯁꯪꯒꯥꯏꯁꯤꯗꯒꯤ ꯌꯥꯝ ꯂꯥꯞꯅ ꯇꯥꯟꯈꯣ ꯍꯥꯏꯁꯤꯅꯦ ꯇꯥꯃꯣꯀꯣ꯫ ꯑꯩꯒꯤ ꯐꯥꯔꯁ ꯑꯦꯟ ꯂꯥꯁ ꯋꯥꯔꯅꯤꯡꯅꯤ꯫ ꯑꯦ, ꯉꯥꯏꯈꯣ, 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 ꯉꯥꯏꯈꯣ꯫ ꯕꯦꯕꯤꯗꯣ, ꯉꯥꯏꯈꯣ, ꯑꯩ ꯋꯥ ꯑꯃ ꯍꯥꯏꯒꯦ꯫ ꯑꯩꯒꯤ ꯅꯨꯄꯤ ꯅꯠꯇꯦ ꯁꯦ꯫ ꯑꯩꯈꯣꯏ ꯑꯟꯇꯤꯅꯤ, ꯑꯩꯈꯣꯏ ꯑꯟꯇꯤꯅꯤ꯫ ꯅꯪ ꯌꯨꯝ ꯆꯠꯂꯝꯃꯣ, ꯅꯪ ꯌꯨꯝ ꯆꯠꯂꯝꯃꯣ, ꯂꯩꯔꯝꯃꯣ, ꯑꯩ ꯂꯥꯛꯀꯦ꯫ ꯅꯪꯒꯤ ꯍꯣꯔꯦꯟ ꯁꯥꯏꯟ ꯇꯧꯅꯒꯗꯕ ꯅꯪꯒꯤ ꯗꯥꯏꯚꯣꯔꯁ ꯄꯦꯄꯔꯒꯤꯗꯣ, ꯑꯗꯨ ꯐꯖꯅ ꯇꯧꯅꯁꯦꯕ꯫ ꯏꯃꯥ, ꯅꯆꯥꯅꯨꯄꯥꯗꯨꯅ ꯇꯧꯔꯤꯗꯣ ꯀꯔꯤꯅꯣ? ꯑꯩꯅꯅꯦ, ꯃꯥꯁꯦ ꯖꯪꯒꯜ ꯆꯠꯄ ꯃꯥꯟꯗꯦ ꯍꯥꯏꯅꯅꯦ, ꯆꯤꯡꯅꯗꯨꯅ ꯃꯥꯒꯤ ꯃꯅꯤꯡ ꯃꯅꯤꯡꯗ ꯇꯥꯟꯅꯔꯨꯕꯕꯨꯅꯦ, ꯅꯨꯄꯤ ꯑꯃ ꯎꯅꯔ ꯂꯩꯔꯝꯃꯦ꯫ ꯅꯨꯄꯤꯗꯣ ꯎꯅꯔꯒꯅꯦ, ꯈꯪꯉꯕ, ꯁꯟꯁꯥ ꯆꯥꯅꯤ ꯀꯥꯏꯅ ꯇꯧꯅ ꯂꯩꯔꯝꯃꯦ, ꯏꯃꯥ꯫ ꯅꯆꯥꯅꯨꯄꯥꯗꯣ ꯅꯨꯄꯤꯇ ꯎꯅꯕ ꯅꯠꯇꯗꯅꯅꯦ, ꯈꯪꯕ꯭ꯔꯥ, ꯙꯔꯃꯒꯁꯨ ꯂꯣꯏꯅ, ꯂꯣꯏꯅ ꯂꯣꯁꯇꯣꯟ ꯕ꯭ꯔꯣꯁꯇꯣꯟꯅꯤ ꯃꯥꯅ ꯇꯧꯔꯤꯕꯁꯦ꯫ ꯏꯃꯥ, ꯀꯔꯤ ꯍꯥꯏꯅꯤꯡꯉꯤ, ꯏꯃꯥ, ꯅꯪꯗꯤ? ꯍꯦ! ꯅꯪꯅꯅꯦ, ꯁꯦꯝꯖ ꯁꯥꯖꯗꯅ ꯉꯥꯡꯕꯗꯣ ꯑꯩꯅ ꯂꯧꯒꯅꯦꯅ ꯈꯜꯂꯤꯔꯣ? ꯑꯗꯨꯒ ꯑꯁꯤ ꯑꯁꯦꯡꯕꯃꯛ ꯑꯣꯏꯔꯝꯕ ꯇꯥꯔꯒꯗꯤꯅꯦ, ꯏꯕꯦꯝꯃ, ꯋꯥ ꯑꯃ ꯇꯥꯖꯧ꯫ ꯅꯨꯄꯤ ꯍꯥꯏꯕꯁꯤꯗꯤꯅꯦ, ꯅꯨꯄꯥꯒꯤꯅꯦ ꯁꯦꯒꯥꯗ ꯃꯔꯨꯝ ꯆꯨꯞꯅ ꯂꯩꯒꯗꯧꯕ, ꯈꯪꯉꯦꯗꯅ? ꯌꯥꯝꯅ ꯑꯑꯣꯠꯄ ꯁꯥꯔꯒꯅꯦ, ꯅꯨꯄꯥꯕꯨ ꯅꯦꯠꯊꯒꯦꯅ ꯈꯟꯕꯗꯨꯗꯤ ꯇꯧꯔꯛꯀꯅꯣ꯫ ꯑꯩꯒꯤ ꯏꯆꯥꯅꯨꯄꯥꯁꯦ ꯑꯩꯅꯅꯦ, ꯄꯤꯛꯂꯤꯉꯩꯗꯒꯤ ꯍꯧꯅꯅꯦ, ꯌꯥꯝꯅ ꯈꯦꯊꯣꯛ ꯃꯊꯣꯟꯅ ꯌꯣꯛꯆꯔꯤꯕꯤ꯫ ꯑꯗꯨꯅꯅꯦ, ꯑꯩꯒꯤ ꯏꯆꯥꯅꯨꯄꯥꯁꯦ 100ꯒꯤ ꯃꯄꯨ ꯑꯣꯏꯒꯗꯧꯔꯤꯕꯅꯦ ꯍꯥꯏꯕꯁꯦ ꯑꯩꯅ ꯋꯥꯁꯛ ꯁꯛꯈ꯭ꯔꯕꯤꯅꯦ꯫ ꯑꯗꯣ ꯅꯪꯒꯨꯝꯕ ꯅꯨꯄꯤ ꯑꯃꯅ ꯂꯥꯛꯑꯒꯅꯦ, ꯑꯗꯨ ꯇꯧꯔꯒꯦ, ꯑꯗꯥ ꯇꯧꯔꯒꯦ ꯀꯝꯄ꯭ꯂꯦꯟ ꯇꯧꯕꯒꯤꯅꯦ, ꯅꯈꯖꯥꯏꯗꯨꯒ ꯊꯥꯔꯒꯅꯦ ꯅꯃꯥꯏꯗꯣ ꯊꯨꯗꯦꯛꯀꯦ꯫ ꯏꯃꯥ! ꯏꯃꯥꯅ ꯇꯧꯔꯤꯕꯁꯦ ꯀꯔꯤꯅꯣ? ꯅꯨꯄꯤ ꯑꯣꯏꯕꯤꯅ ꯅꯨꯄꯤ ꯑꯣꯏꯕꯤ ꯅꯝꯊꯅꯕ ꯍꯣꯠꯅꯩ, ꯆꯤꯡꯊꯅꯕ ꯍꯣꯠꯅꯩ ꯍꯥꯏꯕꯁꯦ ꯉꯁꯤꯗꯤ ꯁꯪ ꯁꯪꯅ ꯏꯃꯤꯠꯁꯤꯗ ꯎꯔꯦ꯫ ꯏꯃꯥ, ꯑꯩꯅꯗꯤ ꯏꯃꯥꯗ ꯅꯃꯧ ꯅꯨꯄꯤꯒꯤ ꯑꯋꯥꯕꯁꯦ ꯈꯪꯕꯤꯅꯤ ꯍꯥꯏꯗꯨꯅ ꯏꯃꯥꯗ ꯇꯝꯃꯨꯕꯅꯤ, ꯑꯗꯨꯕꯨ ꯀꯥꯏꯔꯦ꯫ ꯑꯩꯒꯤ ꯊꯥꯖꯕ ꯄꯨꯝꯅꯃꯛ ꯀꯥꯏꯔꯦ꯫ ꯑꯩ ꯌꯨꯝꯁꯤꯗ ꯂꯩꯅ ꯀꯥꯟꯅꯗ꯭ꯔꯦ꯫ ꯏꯄꯨꯔꯣꯏꯕꯅꯁꯨ ꯑꯩꯒꯤ ꯃꯤꯆꯪ ꯆꯪꯕꯤꯗ꯭ꯔꯕ, ꯑꯩꯕꯨ ꯅꯨꯡꯁꯤꯕꯤꯗ꯭ꯔꯕ, ꯑꯩꯕꯨ ꯅꯥꯊꯩꯗꯨꯅ ꯊꯝꯕꯤꯔꯕ, ꯑꯗꯒꯤ ꯂꯩꯔꯤꯕ ꯏꯅꯦꯝꯕꯣꯛꯁꯤꯅꯁꯨ ꯑꯩꯉꯣꯟꯗ ꯋꯥꯊꯤ ꯋꯥꯔꯦꯡ ꯉꯥꯡꯉꯕ, ꯇꯥꯅꯤꯡꯗꯕ ꯁꯣ ꯀꯣꯜ ꯚꯥꯁꯟ ꯄꯤꯔꯛꯂꯕ ꯑꯩꯉꯣꯟꯗ꯫ ꯅꯪꯒꯤ ꯑꯦꯗꯚꯥꯏꯁꯇꯨꯗꯤꯅꯦ, ꯅꯋꯥ ꯑꯃꯁꯨ ꯂꯧꯗꯦ꯫ ꯑꯩ ꯆꯠꯂꯅꯤ꯫ ꯑꯗꯨꯒ ꯅꯆꯥꯅꯨꯄꯥꯒꯤ ꯗꯥꯏꯚꯣꯔꯁ ꯄꯦꯄꯔꯗꯣ ꯁꯥꯏꯟ ꯇꯧꯅ ꯊꯝꯃꯕꯅꯤ꯫ ꯑꯩꯒꯤ ꯏꯖꯠ ꯇꯥꯕꯤ ꯄꯤꯅꯕ ꯇꯧꯔꯣꯀꯣ꯫ ꯂꯥꯈ 5 ꯄꯤꯔꯛꯀꯗꯕ, ꯈꯪꯉꯦꯗꯅ? ꯂꯥꯈ 5 ꯄꯤꯔꯛꯇ꯭ꯔꯕꯗꯤ ꯅꯃꯥ ꯅꯆꯥꯃꯛ ꯖꯦꯜ ꯆꯪꯉꯦ ꯈꯪꯉꯣ꯫ ꯆꯠꯂꯦ ꯑꯩ ꯍꯧꯖꯤꯛ꯫ ꯏꯕꯦꯝꯃ, ꯏꯕꯦꯝꯃ, ꯍꯤꯡꯆꯥꯕꯤ ꯀꯣꯆꯥꯕꯤ, ꯃꯤ ꯅꯨꯄꯥ ꯃꯨꯜꯂꯒ ꯅꯨꯡꯉꯥꯏꯔꯕꯣ ꯍꯧꯖꯤꯛꯇꯤ? ꯃꯤ ꯀꯥꯏꯅꯍꯜꯂꯒ ꯅꯨꯡꯉꯥꯏꯔꯕꯣ? ꯑꯩꯅꯦ ꯗꯥꯏꯚꯣꯔꯁ ꯄꯦꯄꯔꯗ ꯁꯥꯏꯟ ꯇꯧꯔꯒ ꯂꯥꯛꯑꯕꯅꯦ꯫ ꯅꯪꯅ ꯅꯨꯄꯤ ꯑꯃ ꯑꯣꯏꯔꯒ ꯀꯔꯤꯒꯤꯅꯣ ꯃꯤ ꯃꯋꯥ ꯃꯨꯜꯂꯤꯁꯤꯕꯣ? ꯀꯔꯤꯒꯤꯅꯣ? ꯑꯩ ꯌꯥꯝꯅ ꯈꯪꯅꯤꯡꯉꯦ꯫ ꯍꯥ, ꯑꯩꯉꯣꯟꯗ ꯇꯥꯏꯅꯕꯤꯔꯛꯀꯅꯨꯋꯣ꯫ ꯅꯪꯒꯤ ꯅꯨꯄꯥꯗꯨꯅ ꯋꯥꯔꯛꯄ ꯉꯝꯗ꯭ꯔꯒ ꯃꯤꯒꯤ ꯅꯨꯄꯤꯗ, ꯍꯥꯏꯕꯗꯤ, ꯁꯣꯔꯤ, ꯑꯇꯣꯞꯄ ꯂꯩꯁꯥꯕꯤꯁꯤꯡꯗ ꯅꯪꯅ ꯆꯠꯂ ꯆꯠꯂꯒ ꯅꯪꯅ ꯑꯩꯒꯤ ꯅꯨꯄꯥ ꯐꯥꯕꯤꯒꯅꯨ, ꯑꯩꯒꯤ ꯅꯨꯄꯥ ꯐꯥꯕꯤꯒꯅꯨꯅ ꯍꯥꯏꯗꯧꯔꯤꯗꯣ꯫ ꯅꯨꯄꯥ ꯋꯥꯔꯛꯑꯣ, ꯅꯨꯄꯥꯗꯣ ꯋꯥꯔꯛꯑꯣ꯫ ꯏꯕꯦꯝꯃ, ꯉꯥꯏꯈꯣꯅꯦ꯫ ꯄꯥꯛꯈ꯭ꯔꯕ ꯃꯅꯤꯄꯨꯔꯁꯤꯗ ꯅꯨꯄꯥ ꯑꯃꯠꯇ ꯂꯩꯖꯗ꯭ꯔꯕꯣ ꯅꯪꯅ ꯑꯩꯒꯤ ꯏꯋꯥꯗ ꯍꯦꯛꯇ ꯃꯤꯠ ꯇꯥꯔꯛꯏꯁꯤꯕꯣ? ꯏꯕꯦꯝꯃ, ꯅꯪ ꯈꯣꯡꯊꯥꯡꯗꯣ ꯑꯝꯇ ꯍꯟꯗꯣꯛꯅꯕ ꯇꯧ꯫ ꯑꯩꯒꯤꯗ ꯈꯟꯗ꯭ꯔꯒꯁꯨꯀꯣ, ꯑꯩꯒꯤ ꯄꯨꯛꯅꯨꯡꯗ ꯌꯥꯎꯔꯤꯕ ꯃꯥꯒꯤ ꯃꯤꯇꯝꯂꯤꯕ ꯑꯉꯥꯡꯁꯤꯒꯤꯗꯃꯛꯇ ꯈꯜꯂꯒ ꯑꯃꯨꯛꯇ ꯅꯪ ꯈꯣꯡꯊꯥꯡꯗꯣ ꯍꯟꯗꯣꯛꯄꯤꯌꯨ꯫ ꯍꯥꯏꯌꯣ! ꯅꯪꯅ ꯁ꯭ꯋꯥꯏꯗ ꯑꯉꯥꯡ ꯑꯃꯈꯛ ꯃꯤꯇꯝꯂꯦ, ꯈꯣꯡꯊꯥꯡ ꯍꯟꯗꯣꯛꯄꯤꯌꯨꯒ ꯍꯥꯏꯔꯕ? ꯏꯕꯦꯝꯃ, ꯅꯪꯒꯤ ꯅꯨꯄꯥꯗꯨꯅꯗꯤꯅꯦ, ꯑꯩꯒꯤ ꯄꯨꯛꯅꯨꯡꯗꯅꯦ, ꯀꯔꯤ ꯍꯥꯏꯅꯤ, ꯑꯉꯥꯡꯅꯦ, 70ꯃꯨꯛ ꯃꯤꯇꯝꯗꯅ ꯍꯥꯠꯇꯣꯛꯇꯅ ꯂꯣꯏꯈ꯭ꯔꯕꯤ꯫ ꯑꯗꯣ, ꯅꯪꯅ ꯅꯨꯡꯉꯥꯏꯖꯗ꯭ꯔꯤꯗꯨꯅ ꯀꯔꯤꯒꯤ? ꯍꯌꯦꯡꯃꯛ ꯆꯠꯂꯒꯅꯦ ꯍꯣꯁꯄꯤꯇꯥꯜꯗ ꯑꯕꯣꯔꯁꯟ ꯇꯧꯔꯨꯆꯣ, ꯆꯠꯂꯣ! ꯑꯣꯏꯃꯥ, ꯃꯤꯅꯨꯡꯁꯤ ꯌꯥꯎꯗꯕꯤ, ꯅꯪꯕꯨ ꯃꯤꯔꯅꯦ ꯂꯥꯏꯔꯅꯦ, ꯅꯪꯕꯨ ꯍꯤꯡꯆꯥꯕꯤꯔꯅꯦ? ꯍꯣꯏꯗ, ꯃꯥꯏ ꯃꯆꯥꯁꯤꯕꯨꯗꯤ ꯑꯩꯒꯤ ꯄꯨꯛꯅꯨꯡꯗꯗꯤ ꯊꯝꯃꯔꯣꯏꯗ꯫ ꯑꯩꯁꯨ ꯁꯤꯡꯒꯜ ꯐ꯭ꯔꯤ ꯕꯔꯗ ꯁꯥꯅ ꯆꯠꯇ꯭ꯔꯨꯕꯅꯦ꯫ ꯃꯋꯥꯗꯤ ꯂꯧꯗꯦꯗ, ꯑꯩꯁꯨ ꯀꯔꯤꯅꯣꯍꯦ, ꯑꯩꯁꯨ ꯀꯌꯥꯔꯛ ꯑꯃꯗꯤ ꯊꯨꯒꯥꯏꯅꯔꯨꯈ꯭ꯔꯕꯅꯦ꯫ ꯅꯪꯉꯣꯟꯗ ꯌꯥꯕ꯭ꯔꯥ ꯌꯦꯡꯕ ꯋꯥꯅꯤ꯫ ꯑꯗꯨ ꯀꯩꯁꯨ ꯀꯥꯏꯗꯦꯗ, ꯕꯥꯏ ꯕꯥꯏ, ꯂꯩꯍꯧꯔꯣ, ꯂꯩꯍꯧꯔꯣ꯫ ꯅꯋꯥ ꯍꯅꯨꯕꯗꯨꯒ ꯖꯪꯒꯜꯗ ꯁꯤꯡ ꯆꯟꯕꯗꯨꯒ ꯑꯩꯗꯤ ꯌꯥꯝꯅ ꯄꯩꯁꯥ ꯄꯥꯏꯕ ꯕꯤꯂꯤꯌꯅꯔꯗ ꯑꯣꯏꯅ ꯆꯠꯂꯒꯦ ꯉꯁꯤꯗꯤ꯫ ꯅꯨꯄꯥ ꯃꯌꯥꯝ ꯑꯃ, ꯇꯥꯃꯣ ꯆꯠꯂꯛꯑ ꯃꯥꯜꯂꯦꯅꯦ꯫ ꯀꯥꯔꯗ ꯂꯥꯛꯑꯦ, ꯊꯥꯔꯗ ꯂꯥꯛꯑꯦ꯫ ꯆꯠꯂꯒꯦ, ꯑꯩ ꯂꯧꯕ ꯂꯥꯛꯑꯦ, ꯇꯥꯃꯣ꯫ Oh my God, ꯊꯥꯔꯒꯤ ꯅꯨꯄꯥ꯫ ꯑꯩꯗꯤ ꯀꯩꯗꯧꯕꯒꯤ ꯁꯤꯡ ꯆꯟꯕꯗ ꯂꯩꯖꯗꯧꯔꯤꯕ? ꯌꯥꯔꯣꯏ, ꯌꯥꯔꯣꯏ꯫ ꯑꯗꯨꯁꯨ ꯁꯦꯀꯦꯟ ꯍꯦꯟꯗ꯫ ꯌꯥꯔꯣꯏ꯫ ꯑꯩꯁꯨ ꯐꯥꯔꯁ ꯍꯦꯟ ꯄꯥꯝꯃꯤ꯫ ꯃꯥꯗꯤ ꯈꯪꯗ꯭ꯔꯤꯌꯦ, ꯑꯩꯒꯤꯁꯨ ꯏꯄꯨꯔꯣꯏꯕ ꯂꯩꯖꯔꯤ ꯍꯥꯏꯕꯁꯦ꯫ ꯏꯄꯨꯔꯣꯏꯕ ꯑꯉꯥꯡ ꯂꯩꯔꯕꯤ ꯑꯩꯅ ꯅꯨꯄꯥ ꯑꯇꯣꯞꯄ ꯐꯥꯔ ꯐꯥꯔꯒ ꯄꯩꯁꯥ ꯂꯧꯊꯣꯛꯏꯕꯅꯦ ꯍꯥꯏꯕꯁꯦ ꯀꯅꯥꯝꯇ ꯈꯪꯗꯕꯤꯅꯦ꯫ ꯑꯗꯣ ꯇꯥꯃꯣ ꯑꯄꯪꯕꯗ ꯑꯗꯨꯗꯒꯤ ꯈꯤꯇꯪꯗꯤ ꯆꯤꯡꯊꯣꯛꯍꯧꯗꯕ ꯌꯥꯗꯦ꯫ ꯅꯠꯇ꯭ꯔꯕꯗꯤ ꯉꯁꯤ ꯑꯩꯅ ꯅꯉꯣꯟꯗ ꯀꯧꯔꯤꯕꯁꯦ, ꯅꯪꯗꯤ ꯍꯧꯖꯤꯛ ꯅꯨꯄꯤ ꯑꯉꯥꯡꯁꯨ ꯂꯩꯇ꯭ꯔꯕꯅꯤꯅ ꯑꯩꯅ ꯉꯥꯛꯄꯤꯔꯒꯦ꯫ ꯑꯗꯨ ꯅꯍꯥꯟꯒꯤ ꯊꯧꯗꯣꯛꯇꯨꯗꯤꯅꯦ, ꯑꯃꯨꯛ ꯍꯟꯅ ꯌꯦꯡꯍꯜꯂꯛꯀꯅꯨ꯫ ꯑꯃꯈꯛꯀ ꯂꯩ ꯀꯥꯏꯅ ꯇꯧꯔꯛꯀꯅꯨꯀꯣ꯫ ꯑꯗꯨ ꯋꯥ ꯑꯃ ꯍꯥꯏꯒꯦ ꯇꯥꯃꯣ, ꯑꯩꯅ ꯅꯍꯥꯟ ꯍꯥꯏꯈꯤꯕ ꯑꯩꯒꯤ ꯂꯤꯛꯇꯣ, ꯁꯅꯥꯒꯤ ꯂꯤꯛꯇꯣ ꯇꯥꯃꯣ, ꯑꯗꯨ ꯁꯥꯕꯗꯣ ꯑꯩ ꯄꯤꯁꯜꯂꯝꯃꯦꯕꯀꯣ ꯑꯦꯗꯚꯥꯟꯁꯇꯤ, ꯅꯍꯥꯟ ꯇꯥꯃꯣꯅ ꯈꯔ ꯄꯤꯔꯛꯄꯗꯣ꯫ ꯑꯗꯣ ꯑꯁꯥꯃꯟꯒ ꯀꯩꯒ ꯐꯥꯏꯅꯦꯜ ꯑꯣꯏꯅ ꯄꯤꯔꯛꯑꯣ ꯍꯥꯏꯅ ꯍꯥꯏꯔꯛꯑꯦ꯫ ꯑꯗꯣ ꯇꯥꯃꯣ, ꯄꯩꯁꯥꯗꯣ ꯁꯨꯔꯕꯣ, ꯄꯨꯔꯛꯑꯕꯣ? ꯏꯕꯦꯝꯃ, ꯉꯥꯏꯈꯣꯅꯦ꯫ ꯍꯧꯖꯤꯛ ꯏꯖꯠ ꯗꯥꯕꯤ ꯄꯤꯌꯨ ꯍꯥꯏꯅꯁꯨ ꯑꯩꯒꯤ ꯃꯧ ꯑꯍꯟꯗꯣ, ꯍꯥꯏꯕꯗꯤ ꯅꯪꯒꯤ ꯅꯆꯦꯗꯣ, ꯑꯗꯨꯅ ꯀꯟꯅ ꯇꯧꯔꯤꯅꯦ꯫ ꯂꯥꯈ 5ꯃꯨꯛ ꯑꯩ ꯊꯤꯕ ꯇꯥꯔꯅꯤ꯫ ꯑꯁꯤꯗ ꯅꯪꯒꯤ ꯁꯅꯥ ꯂꯤꯛꯀꯣꯟ ꯍꯥꯏꯕꯗꯨꯁꯨ ꯈꯇꯪ ꯇꯞꯅ ꯇꯧꯁꯤꯗꯅ꯫ ꯀꯔꯤ? ꯀꯔꯤ ꯉꯥꯡꯉꯤꯕ ꯅꯪꯒꯤꯗꯣ? ꯅꯪꯅ ꯅꯇꯨ ꯊꯤꯔꯝꯗꯥꯏꯗ ꯑꯩꯉꯣꯟꯗ ꯍꯪꯉꯝꯕ꯭ꯔꯥ? ꯅꯪꯅ ꯅꯇꯨ ꯊꯤꯔꯝꯗꯥꯏꯗ ꯑꯩꯉꯣꯟꯗ ꯉꯥꯏꯔꯝꯕ꯭ꯔꯥ? ꯑꯗꯨꯗꯤ ꯑꯩ ꯀꯔꯤꯒꯤ ꯅꯉꯣꯟꯗ ꯍꯪꯗꯅ ꯅꯉꯣꯟꯗ ꯉꯥꯏꯗꯅ ꯂꯩꯒꯗꯧꯔꯤꯕ? ꯅꯪꯅ ꯍꯥꯏꯔꯤꯃꯤ, ꯅꯪꯒꯤ ꯋꯥꯔꯗꯁ ꯑꯩꯉꯣꯟꯗ ꯄꯤꯔꯤꯃꯤ, ꯅꯪꯅ ꯑꯩꯉꯣꯟꯗ ꯁꯅꯥ ꯁꯥꯟꯒꯦꯅ ꯌꯨꯝꯁꯀꯩꯁ ꯅꯨꯃꯤꯠꯇ ꯅꯪ ꯄꯨꯔꯛꯀꯅꯤ ꯍꯥꯏꯔꯤꯃꯤ꯫ ꯉꯁꯤ ꯌꯨꯝꯁꯀꯩꯁ ꯅꯨꯃꯤꯠ ꯅꯠꯇꯦ, ꯉꯁꯤ ꯁꯒꯣꯜꯁꯦꯟ ꯅꯨꯃꯤꯠꯅꯦ, ꯉꯔꯥꯡꯅ ꯌꯨꯝꯁꯀꯩꯁ ꯅꯨꯃꯤꯠ꯫ ꯑꯩ ꯉꯥꯏꯕꯤꯗ꯭ꯔꯥ? ꯉꯥꯏꯕꯅꯤ ꯑꯩ꯫ ꯅꯣꯡꯃ ꯉꯥꯏꯔꯤꯕꯅꯤ ꯑꯩ꯫ ꯄꯤꯔꯛꯑꯣ, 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 ꯄꯤꯔꯛꯑꯣ꯫ ꯅꯠꯇ꯭ꯔꯕ ꯅꯪ ꯅꯈꯅꯥꯎꯗꯣ ꯊꯥꯡ ꯂꯦꯟꯊꯠꯇꯣꯔꯤꯃꯤ ꯑꯩꯅ ꯊꯥꯡ ꯆꯥꯎꯅ꯫ ꯉꯥꯏꯈꯣꯅꯦ ꯏꯕꯦꯝꯃ, ꯑꯩ ꯁꯤꯡꯆꯟꯕ ꯅꯨꯄꯥꯅꯤꯅꯦ, ꯑꯩ ꯁꯤꯡꯆꯟꯕ ꯅꯨꯄꯥ꯫ ꯀꯗꯥꯏꯗꯒꯤ ꯑꯩꯅ ꯄꯩꯁꯥ ꯃꯌꯥꯝꯁꯦ ꯄꯨꯊꯣꯔꯛꯀꯗꯧꯔꯤꯕꯅꯣ? ꯅꯪꯅ ꯑꯩꯉꯣꯟꯗ ꯇꯧꯔꯤꯕ ꯄ꯭ꯔꯦꯁꯔꯁꯦ, ꯍꯥꯞꯄꯤꯕ ꯄ꯭ꯔꯦꯁꯔꯁꯦ ꯀꯔꯤꯅꯣ? ꯑꯩꯒꯤ ꯇꯧꯖꯔꯨꯕ ꯑꯩꯒꯤ ꯀꯔꯃꯒꯤ ꯐꯣꯜ ꯐꯪꯕ ꯍꯥꯏꯕꯗꯨꯔꯣ? ꯑꯩ ꯍꯌꯦꯡꯃꯛ ꯑꯩ ꯁꯤꯗꯣꯛꯑꯒꯦ꯫ ꯅꯪ ꯁꯤꯗꯣꯛꯀꯦꯔꯥ ꯁꯤꯗꯣꯛꯑꯣꯏꯒꯦꯔꯥ? ꯅꯪꯒꯤ ꯀꯤꯗꯅꯤ ꯑꯅꯤꯗꯨꯃꯗꯤ ꯄꯤꯔꯝꯃꯣ꯫ ꯈꯪꯉꯦꯗꯅ? ꯑꯩ ꯁꯅꯥ ꯑꯃ ꯁꯥꯔꯅꯤ, ꯑꯥꯏꯐꯣꯟ ꯑꯃ ꯄꯥꯏꯔꯅꯤ꯫ ꯅꯨꯡꯉꯥꯏꯕꯅ ꯂꯣꯏꯔꯅꯤ꯫ ꯅꯪ ꯁꯤꯈ꯭ꯔꯁꯨ ꯑꯩꯒꯤ ꯅꯨꯡꯉꯥꯏꯕꯗꯤ ꯄꯤꯔꯝꯃꯣ꯫ ꯇꯥꯃꯣ, ꯍꯥꯠꯇꯣꯔꯥ? ꯑꯩ ꯁꯤꯔꯦ꯫